ꯂꯈꯤꯄꯨꯔ ꯑꯣꯟꯂꯥꯏꯟꯅ ꯄꯨꯊꯣꯛꯆꯕ ꯖꯨꯂꯥꯏꯒꯤ ꯇꯥꯡ 18 ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯗꯥꯛꯇꯔ ꯍꯥꯎꯔꯣꯡꯕꯝ ꯑꯃꯔꯦꯟꯗ꯭ꯔ ꯍꯥꯎ ꯑꯃꯔꯅ ꯏꯕ ꯂꯥꯏꯔꯤꯛ ꯀꯁꯥꯔ ꯈꯨꯃꯟ ꯌꯦꯛꯀꯤ ꯍꯥꯎꯔꯣꯡꯕꯝ ꯁꯥꯒꯩ ꯐꯣꯡꯈ꯭ꯔꯦ꯫ ꯀꯁꯥꯔ ꯁꯣꯅꯥꯏꯆꯥꯟꯄꯨꯔꯒꯤ ꯏꯔꯣꯝ ꯆꯤꯡꯂꯦꯝꯕꯤꯅ ꯅꯤꯠ UG 2026ꯇ ꯕꯔꯥꯛ ꯚꯦꯂꯤꯗ ꯃꯀꯣꯛ ꯊꯣꯡꯂꯛꯂꯦ꯫ ꯔꯥꯖ꯭ꯌ ꯑꯁꯤꯗ ꯂꯥꯛꯂꯤꯕ ꯑꯥꯒꯁꯀꯤ ꯇꯥꯡ 3ꯗꯒꯤ ꯑꯔꯨꯅꯣꯗꯣꯏ ꯁ꯭ꯀꯤꯝ ꯑꯃꯨꯛ ꯍꯧꯔꯒꯅꯤ꯫ ꯑꯁꯥꯝꯒꯤ ꯃꯟꯇ꯭ꯔꯤ ꯀꯧꯁꯤꯛ ꯔꯥꯏꯅ ꯉꯔꯥꯡ ꯁꯤꯜꯆꯔ ꯐꯥꯗꯣꯛ ꯕꯖꯥꯔꯒꯤ ꯐꯤꯕꯝ ꯌꯦꯡꯁꯤꯟꯈ꯭ꯔꯦ꯫ ꯇ꯭ꯔꯤꯄꯨꯔꯥꯒꯤ ꯃꯩꯇꯩ ꯈꯨꯡꯒꯪꯁꯤꯡꯗꯁꯨ ꯁ꯭ꯔꯤ ꯁ꯭ꯔꯤ ꯖꯒꯅꯥꯊꯀꯤ ꯀꯥꯡ ꯆꯤꯡꯕꯒꯤ ꯊꯧꯔꯝ ꯄꯥꯡꯊꯣꯛꯈ꯭ꯔꯦ ꯑꯃꯁꯨꯡ ꯖꯤꯔꯤꯕꯥꯝꯗ ꯆꯠꯊꯔꯤꯕ ꯐꯨꯠꯁꯦꯜ ꯐꯨꯠꯕꯣꯜ ꯇꯨꯔꯅꯥꯃꯦꯟꯠꯇ MMYC ꯑꯃꯗꯤ CKCA ꯃꯥꯏ ꯄꯥꯛꯂꯛꯂꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯍꯧꯈꯤꯕ ꯁꯒꯣꯜꯁꯦꯟ ꯅꯨꯃꯤꯠ ꯖꯨꯂꯥꯏꯒꯤ ꯇꯥꯡ 16ꯇ ꯗꯥꯛꯇꯔ ꯍꯥꯎꯔꯣꯡꯕꯝ ꯑꯃꯔꯦꯟꯗ꯭ꯔ ꯍꯥꯎ ꯑꯃꯔꯅ ꯏꯕ ꯀꯁꯥꯔ ꯈꯨꯃꯟ ꯌꯦꯛꯀꯤ ꯍꯥꯎꯔꯣꯡꯕꯝ ꯁꯥꯒꯩ ꯍꯥꯏꯅ ꯃꯤꯡꯊꯣꯟꯕ ꯂꯥꯏꯔꯤꯛ ꯐꯣꯡꯕꯒꯤ ꯊꯧꯔꯝ ꯑꯃ ꯕꯣꯟꯇꯔꯥꯄꯨꯔ ꯍꯥꯎꯔꯣꯡꯕꯝ ꯈꯨꯟꯒꯤ ꯃꯥꯟꯗꯞꯇ ꯄꯥꯡꯊꯣꯛꯈ꯭ꯔꯦ꯫ ꯂꯥꯏꯔꯤꯛ ꯑꯁꯤ ꯕꯣꯟꯇꯔꯥꯄꯨꯔꯒꯤ ꯃꯥꯗꯔ ꯑꯦꯀꯥꯕꯂꯤ ꯄꯕ꯭ꯂꯤꯀꯦꯁꯟꯁꯅ ꯐꯣꯡꯕꯅꯤ꯫ ꯂꯥꯏꯔꯤꯛ ꯐꯣꯡꯕꯒꯤ ꯊꯧꯔꯝ ꯑꯗꯨꯗ ꯃꯤꯐꯝ ꯃꯄꯨ ꯑꯣꯏꯅ ꯁꯔꯨꯛ ꯌꯥꯈꯤꯕ ꯍꯥꯎꯔꯣꯡꯕꯝ ꯀꯨꯕꯦꯔꯅ ꯂꯥꯏꯔꯤꯛ ꯑꯁꯤꯒꯤ ꯃꯥꯏꯈꯨꯝ ꯍꯥꯡꯗꯣꯛꯄꯤꯈꯤ꯫ ꯊꯧꯔꯝ ꯑꯗꯨꯗ ꯑꯁꯥꯝ ꯌꯨꯅꯤꯚꯔꯁꯤꯇꯤ ꯁꯤꯜꯆꯔꯒꯤ ꯃꯅꯤꯄꯨꯔꯤ ꯃꯁꯪꯒꯤ HOD doctor ꯍꯥꯎꯔꯣꯡꯕꯝ ꯔꯥꯖꯃꯅꯤꯅ ꯂꯥꯏꯔꯤꯛꯀꯤ ꯃꯁꯛ ꯇꯥꯛꯄꯤꯈꯤ꯫ ꯊꯧꯔꯝ ꯑꯗꯨꯒꯤ ꯃꯤꯐꯝ ꯃꯄꯨ ꯍꯥꯎꯔꯣꯡꯕꯝ ꯀꯨꯕꯦꯔ ꯑꯃꯗꯤ ꯃꯍꯥꯛꯀꯤ ꯑꯣꯏ ꯌꯦꯠꯇ ꯐꯝꯈꯤꯕ ꯗꯥꯛꯇꯔ ꯍꯥꯎꯔꯣꯡꯕꯝ ꯑꯃꯔꯦꯟꯗ꯭ꯔ, ꯍꯥꯎꯔꯣꯡꯕꯝ ꯇꯨꯂꯖꯤꯠ, ꯍꯥꯎꯔꯣꯡꯕꯝ ꯕꯤꯃꯣꯜ ꯑꯃꯗꯤ ꯀꯥꯡꯉꯕꯝ ꯀꯪꯒꯥꯅꯆꯤꯡꯕ ꯃꯔꯨꯑꯣꯏꯕ ꯃꯤꯑꯣꯏ ꯀꯌꯥꯅ ꯊꯧꯔꯝ ꯑꯁꯤꯒ ꯃꯔꯤ ꯂꯩꯅꯅ ꯋꯥꯐꯝ ꯀꯌꯥ ꯐꯣꯡꯗꯣꯛꯄꯤꯈꯤ ꯍꯥꯏꯅ ꯕꯣꯟꯇꯔꯥꯄꯨꯔꯗꯒꯤ ꯁꯤꯔꯖꯤ ꯍꯥꯎꯔꯣꯡꯕꯝꯅ ꯄꯥꯎꯗꯝꯂꯛꯂꯤ꯫ ꯅꯪ ꯅꯃꯥꯏꯗꯣ ꯊꯥꯡꯒꯠꯂꯣ꯫ ꯊꯥꯡꯒꯠꯂꯣ꯫ ꯑꯃꯈꯛ, ꯑꯃꯈꯛ ꯁꯣꯟꯕꯤꯌꯨ꯫ ꯆꯍꯤ ꯑꯍꯟ, ꯆꯍꯤ 80 ꯌꯧꯔꯛꯂꯒꯁꯨ ꯊꯤꯖꯤꯟꯕꯁꯤ ꯂꯦꯞꯇꯗꯅ ꯑꯩꯈꯣꯏꯒꯤ ꯍꯥꯎꯔꯣꯡꯕꯝ ꯌꯦꯛꯀꯤ, ꯑꯩꯈꯣꯏ ꯍꯥꯎꯔꯣꯡꯕꯝ ꯈꯨꯃꯟ ꯌꯦꯛꯀꯤ ꯍꯥꯎꯔꯣꯡꯕꯝ ꯁꯥꯒꯩꯁꯤꯒꯤ ꯑꯣꯏꯕ ꯑꯩꯈꯣꯏꯒꯤ ꯀꯗꯥꯏꯗꯒꯤ ꯑꯩꯈꯣꯏꯁꯦ ꯁꯥꯒꯩꯁꯦ ꯄꯣꯛꯂꯛꯄ, ꯑꯩꯈꯣꯏꯒꯤ ꯍꯥꯟꯅꯒꯤ ꯑꯄꯥꯈꯪꯕ ꯂꯥꯏ ꯇꯤꯟꯒꯤ ꯋꯥꯐꯝꯗꯨ ꯅꯠꯇꯕꯅ ꯑꯁꯦꯡꯕ ꯏꯇꯤꯍꯥꯁꯀꯤ ꯑꯣꯏꯕ, ꯍꯤꯁꯇ꯭ꯔꯤꯒꯤ ꯑꯣꯏꯕ ꯂꯝꯁꯤꯒ ꯆꯪꯁꯤꯜꯂꯒ ꯀꯔꯝꯍꯥꯏꯅ ꯇꯧꯅ ꯑꯣꯏꯔꯛꯄꯅꯣ, ꯑꯩꯈꯣꯏꯁꯦ ꯌꯥꯝ ꯁꯥꯏꯟꯇꯤꯐꯤꯛ ꯑꯣꯏꯕ ꯃꯑꯣꯡꯗ ꯑꯩꯈꯣꯏ ꯄꯣꯏꯔꯩꯇꯣꯟꯗꯒꯤ ꯍꯧꯔꯛꯄ, ꯄꯣꯏꯔꯩꯇꯣꯟꯗꯒꯤ ꯀꯃꯥꯏꯅ ꯇꯧꯅ ꯂꯥꯛꯄ, ꯑꯗꯨꯗꯒꯤ ꯄꯣꯏꯔꯩꯇꯣꯟꯗꯒꯤ ꯃꯆꯥ ꯃꯁꯨ ꯂꯥꯛꯑꯒ ꯈꯨꯃꯟꯒ ꯑꯗꯩ ꯀꯩꯅꯣꯒ ꯂꯨꯋꯥꯡꯒ ꯈꯥꯏꯗꯣꯛꯅꯔꯛꯄ, ꯁꯨꯃꯥꯏꯅ ꯇꯧꯗꯅ ꯃꯊꯪ ꯃꯊꯪ ꯇꯥꯔꯛ ꯍꯧꯔꯣꯡꯒꯤ ꯑꯣꯏꯕ ꯁꯥꯒꯩꯁꯤꯅ ꯀꯔꯝꯍꯥꯏꯅ ꯇꯧꯅ ꯂꯥꯛꯄ, ꯌꯥꯝꯅ ꯃꯆꯥ ꯇꯥꯅ ꯏꯗꯅ ꯍꯧꯖꯤꯛ ꯊꯝꯕꯤꯔꯤ꯫ ꯂꯣꯏꯅꯅ ꯃꯈꯥ ꯇꯥꯔꯛꯄꯗꯁꯨ ꯑꯃꯨꯛ ꯑꯩꯈꯣꯏꯒꯤ ꯁꯤꯗ ꯂꯩꯔꯤꯕ ꯀꯥꯡꯕꯨꯁꯤꯡꯁꯤꯒꯤ ꯆꯥꯗꯥ ꯅꯧꯗꯥ, ꯑꯩꯈꯣꯏꯅ ꯁꯤꯗ ꯈꯨꯟꯗꯥꯔꯛꯄꯗꯒꯤ ꯍꯧꯅ, ꯍꯧꯔꯣꯡꯕꯝꯅ ꯁꯤꯗ ꯂꯣꯟꯗꯥꯔꯛꯄꯗꯒꯤ, ꯈꯨꯟꯗꯥꯔꯛꯄꯗꯒꯤ ꯍꯧꯅ ꯍꯧꯖꯤꯛ ꯐꯥꯎꯕꯗ ꯂꯩꯔꯤꯕ, ꯑꯩꯈꯣꯏ ꯑꯏꯕꯅ ꯍꯧꯖꯤꯛ ꯐꯥꯎꯕꯗ ꯐꯪꯂꯤꯕ ꯗꯇꯥꯁꯦ ꯌꯥꯝ ꯃꯈꯥ ꯇꯥꯕꯁꯨ ꯆꯪꯁꯤꯟꯕ ꯉꯝꯗꯕꯅꯤꯅ, ꯆꯪꯁꯤꯟꯕ ꯃꯁꯨ ꯍꯥꯏꯕꯁꯤꯗꯤ ꯑꯃꯨꯛꯀ ꯑꯃꯨꯛ ꯑꯉꯝꯕꯒꯤ ꯍꯥꯞꯄꯤ꯫ ꯑꯗꯨ ꯑꯣꯏꯔꯒꯁꯨ ꯈꯖꯤꯛ ꯈꯖꯤꯛ ꯃꯊꯪ ꯃꯊꯪ ꯑꯗꯨꯝ ꯀꯩꯅꯣ ꯇꯧꯔꯛꯄꯅꯤꯅ, ꯊꯣꯛꯂꯛꯏꯕ ꯂꯩꯕꯅꯤꯅ, ꯑꯗꯨꯐꯥꯎꯗ ꯊꯝꯃꯨꯔꯒ ꯑꯗꯨꯐꯥꯎꯒꯤ ꯃꯃꯥꯡꯒꯤ ꯑꯣꯏꯕ ꯄꯣꯠꯁꯛꯁꯤꯃ ꯌꯥꯝꯅ ꯃꯌꯦꯛ ꯁꯦꯡꯅ ꯐꯣꯡꯗꯣꯛꯏ꯫ ꯈꯪꯍꯟꯖꯕ ꯑꯃ, ꯗꯥꯛꯇꯔ ꯃꯥꯃꯣꯅꯤ ꯔꯥꯏꯁ꯭ꯔꯝ ꯒꯣꯁ꯭ꯋꯥꯃꯤꯒꯤ ꯄꯨꯟꯁꯤ ꯋꯥꯔꯤꯗ ꯌꯨꯝꯐꯝ ꯑꯣꯏꯕ ꯏꯕ ꯂꯣꯏꯁꯤꯟꯈꯤꯗ꯭ꯔꯕ ꯄꯨꯟꯁꯤ ꯋꯥꯔꯤ ꯑꯃꯁꯨꯡ ꯄꯨꯟꯁꯤ ꯋꯥꯔꯤꯒꯤ ꯑꯅꯧꯕ ꯂꯃꯥꯏ ꯍꯥꯏꯅ ꯃꯅꯤꯄꯨꯔꯤ ꯂꯣꯜꯗ ꯍꯟꯗꯣꯛꯇꯨꯅ ꯐꯣꯡꯂꯦ꯫ ꯃꯥꯂꯦꯝꯗ ꯃꯃꯤꯡ ꯂꯩꯔꯕꯤ ꯊꯧꯅꯥ ꯐꯕꯤ ꯑꯏꯕꯤ ꯑꯁꯤꯅ ꯌꯨꯝ ꯄꯥꯟꯕꯒꯤ ꯆꯍꯤ ꯑꯃꯇꯪ ꯐꯥꯔꯛꯄꯗ ꯂꯨꯈ꯭ꯔꯥ ꯑꯣꯏꯍꯧꯔꯗꯨꯅ ꯐꯪꯈꯤꯕ ꯊꯃꯣꯏꯒꯤ ꯆꯩꯅꯥꯈꯣꯜ ꯀꯌꯥꯕꯨ ꯏꯀꯥꯏꯕ, ꯑꯀꯤꯕ ꯑꯃꯗꯤ ꯑꯔꯣꯠꯄ ꯑꯃꯠꯇ ꯊꯝꯗꯅ ꯏꯈꯤꯕ ꯃꯍꯥꯛꯀꯤ ꯄꯨꯟꯁꯤ ꯋꯥꯔꯤꯁꯤꯡꯕꯨ ꯑꯏꯕꯤ ꯑꯅꯤꯇꯥ ꯅꯤꯉꯣꯝꯕꯝꯅ ꯃꯅꯤꯄꯨꯔꯤꯗ ꯍꯟꯗꯣꯛꯇꯨꯅ ꯐꯣꯡꯂꯦ꯫ ꯁꯥꯍꯤꯇ꯭ꯌ academy translation award, Manipur state Kala academy translation award ꯑꯃꯁꯨꯡ ꯃꯅꯤꯄꯨꯔꯤ ꯁꯥꯍꯤꯇ꯭ꯌ ꯄꯔꯤꯁꯗ ꯑꯁꯥꯝ, ꯇ꯭ꯔꯤꯄꯨꯔꯥ ꯑꯃꯁꯨꯡ ꯃꯅꯤꯄꯨꯔꯒꯤ ꯁꯥꯍꯤꯇ꯭ꯌ ꯁꯪꯁꯊꯥ ꯀꯌꯥꯅ ꯇ꯭ꯔꯥꯟꯁꯂꯦꯁꯟ ꯑꯦꯋꯥꯔꯗ ꯄꯤꯈ꯭ꯔꯕ ꯂꯥꯏꯔꯤꯛ ꯑꯁꯤꯕꯨ ꯐꯪꯕꯤꯅꯤꯡꯕꯁꯤꯡꯅ KH beauty ꯅꯤꯉꯣꯝꯕꯝꯒꯤ ꯃꯣꯕꯥꯏꯜ ꯅꯝꯕꯔ 9972567206 ꯅꯝꯕꯔ ꯑꯁꯤꯗ ꯄꯥꯎ ꯐꯥꯎꯕꯤꯅꯕ ꯈꯪꯍꯟꯖꯔꯤ꯫ ꯑꯗꯨꯒ ꯑꯅꯤꯇꯥ ꯅꯤꯉꯣꯝꯕꯝꯒꯤ ꯑꯇꯣꯞꯄ ꯂꯥꯏꯔꯤꯛꯁꯤꯡ ꯆꯤꯡꯅ ꯑꯩꯒꯤ ꯄꯟꯊꯧ, ꯇꯝꯅ ꯑꯩꯒꯤ ꯄꯂꯦꯝ, ꯃꯤꯅ ꯃꯤꯒꯤꯗꯃꯛ, ꯅꯤꯂꯀꯟꯊꯤ ꯕ꯭ꯔꯖ, ꯑꯀꯥꯁꯤ ꯒꯪꯒꯥ ꯄꯥꯝꯖꯗꯦ ꯑꯃꯁꯨꯡ ꯗꯨꯔ ꯗꯤꯒꯣꯟꯇꯣꯠꯅꯆꯤꯡꯕ ꯂꯥꯏꯔꯤꯛꯁꯤꯡꯁꯨ ꯂꯩꯔꯤ꯫ ꯍꯟꯗꯛꯇ ꯂꯥꯎꯊꯣꯛꯈꯤꯕ ꯅꯤꯠ UG 2026ꯀꯤ ꯑꯦꯛꯖꯥꯝꯗ ꯀꯁꯥꯔ ꯁꯣꯅꯥꯏ ꯆꯥꯟꯄꯨꯔꯗꯒꯤ ꯏꯔꯣꯝ ꯆꯤꯡꯂꯦꯝꯕꯤꯅ ꯑꯄꯨꯟꯕ ꯃꯥꯔꯛ 720ꯒꯤ ꯃꯅꯨꯡꯗ 636 ꯐꯪꯗꯨꯅ ꯕꯔꯥꯛ ꯚꯦꯂꯤꯗ ꯃꯀꯣꯛ ꯊꯣꯡꯂꯛꯂꯦ꯫ ꯑꯦꯛꯖꯥꯝ ꯑꯁꯤꯗ ꯂꯩꯕꯥꯛ ꯑꯁꯤꯒꯤ ꯑꯄꯨꯟꯕ ꯀꯦꯟꯗꯤꯗꯦꯠ ꯂꯥꯈ 11ꯔꯣꯝ ꯀ꯭ꯋꯥꯂꯤꯐꯥꯏ ꯑꯣꯏꯔꯛꯄꯒꯤ ꯃꯅꯨꯡꯗ ꯃꯍꯥꯛꯅ ꯑꯣꯜ ꯏꯟꯗꯤꯌꯥ ꯔꯦꯡꯀꯤꯡꯗ 2792ꯁꯨꯕ ꯃꯐꯝ ꯀꯟꯕ ꯉꯝꯈꯤꯕꯅꯤ꯫ ꯆꯤꯡꯂꯦꯝꯕꯤꯒꯤ ꯃꯥꯏ ꯄꯥꯛꯄ ꯑꯁꯤꯗ ꯃꯥꯏꯀꯩ ꯀꯌꯥꯗꯒꯤ ꯊꯥꯒꯠꯄ ꯐꯣꯡꯗꯣꯛꯅꯔꯛꯂꯤ꯫ ꯄꯟꯕ ꯌꯥꯏ, ꯏꯔꯣꯝ ꯆꯤꯡꯂꯦꯝꯕꯤ ꯀꯁꯥꯔ ꯖꯤꯂꯥꯒꯤ ꯁꯣꯅꯥꯏ ꯆꯥꯟꯄꯨꯔꯗꯒꯤ ꯏꯔꯣꯝ ꯁꯔꯠ ꯑꯃꯁꯨꯡ ꯏꯔꯣꯝ ꯁꯨꯅꯤꯇꯥꯒꯤ ꯃꯆꯥꯅꯨꯄꯤ ꯑꯍꯜꯅꯤ꯫ ꯔꯥꯖ꯭ꯌ ꯑꯁꯤꯗ ꯂꯥꯛꯂꯤꯕ ꯑꯥꯒꯁꯀꯤ ꯇꯥꯡ 3ꯗꯒꯤ ꯑꯔꯨꯅꯣꯗꯣꯏ ꯁ꯭ꯀꯤꯝ ꯑꯃꯨꯛ ꯍꯧꯔꯒꯅꯤ꯫ ꯅꯨꯃꯤꯠ ꯑꯁꯤꯗ ꯔꯥꯖ꯭ꯌꯒꯤ ꯄꯟꯆꯥꯌꯠ ꯈꯨꯗꯤꯡꯃꯛꯇ ꯇꯣꯉꯥꯟ ꯇꯣꯉꯥꯟꯕ ꯊꯧꯔꯝꯁꯤꯡ ꯄꯥꯡꯊꯣꯛꯇꯨꯅ ꯐꯪꯐꯝ ꯊꯣꯛꯄ ꯃꯤꯑꯣꯏꯁꯤꯡꯒꯤ ꯈꯨꯠꯇ ꯁ꯭ꯀꯤꯝ ꯑꯁꯤꯒꯤ ꯑꯍꯥꯟꯕ ꯏꯟꯁꯇꯣꯜꯃꯦꯟꯠꯁꯤꯡꯒꯤ ꯁꯦꯟꯐꯝ ꯌꯦꯟꯊꯣꯛꯂꯒꯅꯤ ꯍꯥꯏꯔꯤ꯫ ꯃꯇꯝ ꯈꯔꯒꯤ ꯑꯣꯏꯅ ꯂꯦꯞꯂꯨꯔꯕ ꯁ꯭ꯀꯤꯝ ꯈꯔ ꯃꯊꯪ ꯊꯥꯗꯒꯤ ꯑꯃꯨꯛ ꯍꯧꯔꯒꯅꯤ ꯍꯥꯏꯅ ꯃꯨꯈ꯭ꯌ ꯃꯟꯇ꯭ꯔꯤ ꯗꯥꯛꯇꯔ ꯍꯤꯃꯟꯇ ꯕꯤꯁ꯭ꯋ ꯁꯔꯃꯅ ꯁꯣꯁꯤꯌꯦꯜ ꯃꯤꯗꯤꯌꯥꯒꯤ ꯈꯨꯠꯊꯥꯡꯗ ꯐꯣꯡꯗꯣꯛꯈ꯭ꯔꯦ꯫ ꯃꯍꯩꯔꯣꯏꯁꯤꯡꯒꯤ ꯃꯤꯡ ꯆꯟꯕꯒꯤ ꯊꯕꯛꯁꯤꯡ ꯂꯣꯏꯔꯕꯒꯤ ꯃꯇꯨꯡ ꯂꯥꯛꯂꯤꯕ ꯑꯥꯒꯁꯀꯤ ꯇꯥꯡ 6ꯇꯒꯤ ꯅꯤꯖꯨꯠ ꯃꯣꯏꯅꯥ ꯁ꯭ꯀꯤꯝ ꯑꯃꯁꯨꯡ ꯑꯥꯒꯁꯀꯤ ꯇꯥꯡ 7ꯇꯒꯤ ꯅꯤꯖꯨꯠ ꯕꯥꯕꯨ ꯁ꯭ꯀꯤꯝꯁꯨ ꯍꯧꯔꯒꯅꯤ ꯍꯥꯏꯔꯤ꯫ ꯃꯊꯪ ꯊꯥꯗꯒꯤ ꯂꯩꯉꯥꯛꯀꯤ ꯁꯕꯁꯤꯗꯤꯒꯤ ꯃꯃꯜꯗ ꯆꯦꯡ, ꯆꯤꯅꯤ ꯑꯃꯁꯨꯡ ꯍꯋꯥꯏ ꯌꯦꯟꯊꯣꯛꯄꯒꯤ ꯊꯕꯛꯁꯨ ꯍꯧꯔꯒꯅꯤ ꯍꯥꯏꯅ ꯃꯨꯈ꯭ꯌ ꯃꯟꯇ꯭ꯔꯤꯅ ꯈꯪꯍꯟꯈꯤ꯫ ꯑꯃꯔꯣꯝꯗ, ꯒ꯭ꯔꯦꯖꯨꯑꯦꯠ ꯂꯣꯏꯔꯕ ꯃꯍꯩꯔꯣꯏꯁꯤꯡꯗ ꯂꯥꯛꯂꯤꯕ ꯁꯦꯞꯇꯦꯝꯕꯔ ꯊꯥꯗꯒꯤ ꯖꯤꯕꯟ ꯄ꯭ꯔꯦꯔꯅꯥ ꯁ꯭ꯀꯤꯝꯒꯤ ꯃꯈꯥꯗ ꯈꯨꯗꯣꯡꯆꯥꯕꯁꯤꯡ ꯐꯪꯂꯒꯅꯤ꯫ ꯑꯗꯨꯒ ꯁ꯭ꯇꯦꯠ ꯂꯩꯉꯥꯛ ꯑꯁꯤꯅ ꯑꯊꯨꯕ ꯃꯇꯝꯗ ꯒꯣꯚꯔꯟꯃꯦꯟꯠꯀꯤ ꯊꯕꯛ ꯂꯥꯈ 2 ꯊꯕꯛ ꯄꯤꯕꯒꯤ ꯊꯧꯔꯥꯡ ꯍꯧꯔꯒꯅꯤ ꯍꯥꯏꯅꯁꯨ ꯃꯨꯈ꯭ꯌ ꯃꯟꯇ꯭ꯔꯤꯅ ꯁꯣꯁꯤꯌꯦꯜ ꯃꯤꯗꯤꯌꯥꯗ ꯐꯣꯡꯗꯣꯛꯈ꯭ꯔꯦ꯫ ꯑꯃꯔꯣꯝꯗ, ꯃꯨꯈ꯭ꯌ ꯃꯟꯇ꯭ꯔꯤꯒꯤ ꯑꯥꯠꯃꯅꯤꯔꯚꯔ ꯁ꯭ꯀꯤꯝꯒꯤ ꯈꯨꯠꯊꯥꯡꯗ ꯃꯃꯥꯡ ꯊꯥꯕꯗ ꯀꯥꯟꯅꯕ ꯐꯪꯈ꯭ꯔꯕꯁꯤꯡꯗ ꯑꯅꯤꯁꯨꯕ ꯏꯟꯁꯇꯣꯜꯃꯦꯟꯠꯀꯤ ꯁꯦꯟꯐꯝ ꯄꯤꯕꯒ ꯂꯣꯏꯅꯅ ꯅꯧꯅ ꯅꯍꯥ 50,000ꯕꯨ ꯁ꯭ꯀꯤꯝ ꯑꯁꯤꯒꯤ ꯃꯅꯨꯡ ꯆꯜꯍꯟꯒꯅꯤ ꯍꯥꯏꯅꯁꯨ ꯗꯥꯛꯇꯔ ꯁꯔꯃꯅ ꯈꯪꯍꯟꯈꯤ꯫ ꯃꯤꯁꯟ ꯕꯁꯨꯟꯙꯔꯥꯒꯤ ꯑꯍꯥꯟꯕ, ꯑꯅꯤꯁꯨꯕ ꯑꯃꯁꯨꯡ ꯑꯍꯨꯝꯁꯨꯕ ꯐꯦꯖꯀꯤ ꯃꯈꯥꯗ ꯍꯧꯖꯤꯛ ꯐꯥꯎꯕꯗ ꯃꯤꯑꯣꯏ ꯂꯥꯈ 10ꯔꯣꯝ ꯀꯥꯟꯅꯕ ꯐꯪꯈ꯭ꯔꯦ ꯍꯥꯏꯅ ꯃꯍꯥꯛꯅ ꯐꯣꯡꯗꯣꯛꯈꯤ꯫ ꯑꯗꯨꯕꯨ ꯃꯤꯑꯣꯏ ꯀꯌꯥꯃꯔꯨꯝ ꯍꯧꯖꯤꯛꯁꯨ ꯈꯨꯗꯣꯡꯆꯥꯕ ꯑꯁꯤꯗꯒꯤ ꯆꯤꯊꯗꯨꯅ ꯂꯩꯍꯧꯔꯤ ꯍꯥꯏꯅ ꯃꯍꯥꯛꯅ ꯄꯟꯈꯤ꯫ ꯈꯨꯗꯣꯡꯆꯥꯕ ꯐꯪꯗ꯭ꯔꯤꯕ ꯃꯤꯌꯥꯝꯒꯤꯗꯃꯛ ꯂꯥꯛꯂꯤꯕ ꯗꯤꯁꯦꯝꯕꯔ 25ꯗꯒꯤ ꯃꯤꯁꯟ ꯕꯁꯨꯟꯙꯔꯥꯒꯤ ꯃꯔꯤꯁꯨꯕ ꯇꯥꯡꯀꯛ ꯍꯧꯗꯣꯛꯀꯅꯤ ꯍꯥꯏꯅ ꯃꯨꯈ꯭ꯌ ꯃꯟꯇ꯭ꯔꯤꯅ ꯍꯥꯏꯔꯤ꯫ ꯃꯁꯤꯒꯤꯗꯃꯛ ꯑꯈꯟꯅꯕ ꯑꯣꯟꯂꯥꯏꯟ ꯄꯣꯔꯇꯦꯜ ꯑꯃꯒꯤ ꯈꯨꯠꯊꯥꯡꯗ ꯃꯔꯤ ꯂꯩꯅꯕ ꯋꯥꯀꯠꯁꯨ ꯊꯥꯖꯤꯟꯕ ꯌꯥꯔꯒꯅꯤ ꯍꯥꯏꯅ ꯃꯨꯈ꯭ꯌ ꯃꯟꯇ꯭ꯔꯤꯅ ꯐꯣꯡꯗꯣꯛꯈꯤ꯫ ꯑꯁꯥꯝꯒꯤ ꯃꯟꯇ꯭ꯔꯤ ꯀꯧꯁꯤꯛ ꯔꯥꯏꯅ ꯉꯔꯥꯡ ꯁꯤꯜꯆꯔ ꯐꯥꯇꯣꯛ ꯕꯖꯥꯔꯒꯤ ꯐꯤꯕꯝ ꯌꯦꯡꯁꯤꯟꯈ꯭ꯔꯦ꯫ ꯃꯍꯥꯛꯅ ꯀꯩꯊꯦꯜꯒꯤ ꯐꯤꯕꯝ, ꯂꯂꯣꯟ ꯏꯇꯤꯛ ꯇꯧꯔꯤꯕ ꯃꯤꯑꯣꯏꯁꯤꯡꯒꯤ ꯇꯣꯉꯥꯟ ꯇꯣꯉꯥꯟꯕ ꯈꯨꯗꯣꯡꯆꯥꯗꯕꯁꯤꯡ, ꯂꯨ ꯅꯥꯟꯕ ꯑꯃꯁꯨꯡ ꯃꯤꯌꯥꯝꯒꯤ ꯌꯥꯏꯐꯅꯅꯕꯒꯤ ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯈꯟꯅ ꯅꯩꯅꯈ꯭ꯔꯦ꯫ ꯈꯟꯅ ꯅꯩꯅꯈꯤꯕ ꯑꯗꯨꯗ ꯃꯟꯇ꯭ꯔꯤꯒ ꯂꯣꯏꯅꯅ ꯗꯤꯁꯇ꯭ꯔꯤꯛ ꯀꯃꯤꯁꯅꯔ ꯔꯥꯍꯨꯜ ꯀꯨꯃꯥꯔ ꯒꯨꯞꯇꯥ, SP Sanjeev ꯁꯩꯀꯤꯌꯥ, ꯁꯤꯜꯆꯔ ꯃ꯭ꯌꯨꯅꯤꯁꯤꯄꯥꯜ ꯀꯣꯔꯄꯣꯔꯦꯁꯟꯒꯤ ꯀꯃꯤꯁꯅꯔ ꯑꯪꯀꯨꯔ ꯗꯥꯁ, ꯁꯤꯜꯆꯔ ꯐꯨꯗ ꯒ꯭ꯔꯦꯟꯁ ꯃꯥꯔꯆꯦꯟꯠ ꯑꯦꯁꯣꯁꯤꯌꯦꯁꯟꯒꯤ ꯄ꯭ꯔꯁꯤꯗꯦꯟꯠ ꯄ꯭ꯔꯅꯕ ꯄꯥꯜ ꯆꯧꯙꯨꯔꯤ ꯌꯥꯎꯅ ꯑꯇꯩ ꯃꯔꯨꯑꯣꯏꯕ ꯃꯤꯑꯣꯏ ꯀꯌꯥꯁꯨ ꯁꯔꯨꯛ ꯌꯥꯈꯤ꯫ ꯃꯇꯨꯡꯗ ꯃꯟꯇ꯭ꯔꯤ ꯁ꯭ꯔꯤ ꯔꯥꯏꯅ ꯃꯦꯍꯔꯄꯨꯔ ꯕꯤꯔꯕꯣꯜ ꯕꯖꯥꯔꯗꯒꯤ ꯁꯤꯜꯆꯔ ꯃꯦꯗꯤꯀꯦꯜ ꯀꯣꯂꯦꯖ ꯐꯥꯎꯕꯒꯤ ꯂꯝꯕꯤꯒꯤ ꯍꯧꯖꯤꯛ ꯑꯣꯏꯔꯤꯕ ꯐꯤꯕꯝ ꯌꯦꯡꯁꯤꯟꯈꯤ ꯑꯃꯁꯨꯡ ꯃꯔꯤ ꯂꯩꯅꯕ ꯂꯣꯏꯁꯪꯒꯤ ꯑꯣꯐꯤꯁꯤꯌꯦꯜꯁꯤꯡꯒ ꯎꯅꯗꯨꯅ ꯂꯝꯕꯤ ꯑꯗꯨ ꯑꯃꯨꯛ ꯍꯟꯅ ꯁꯦꯝꯒꯠꯅꯕꯒꯤ ꯇꯉꯥꯏꯐꯗꯕꯁꯤꯡꯒꯤ ꯃꯇꯥꯡꯗ ꯈꯟꯅ ꯅꯩꯅꯈꯤ꯫ ꯃꯁꯤꯒꯤ ꯇꯨꯡꯗ ꯃꯟꯇ꯭ꯔꯤ ꯁ꯭ꯔꯤ ꯔꯥꯏꯅ ꯁꯤꯜꯆꯔ ꯃꯦꯗꯤꯀꯦꯜ ꯀꯣꯂꯦꯖ ꯍꯣꯁꯄꯤꯇꯥꯜꯗ ꯆꯠꯇꯨꯅ ꯃꯦꯗꯤꯀꯦꯜꯒꯤ ꯐꯤꯕꯝ, ꯍꯣꯁꯄꯤꯇꯥꯜꯒꯤ ꯏꯟꯐ꯭ꯔꯥꯁ꯭ꯇ꯭ꯔꯛꯆꯔ ꯑꯃꯗꯤ ꯑꯄꯨꯟꯕꯒꯤ ꯑꯣꯏꯕ ꯍꯛꯁꯦꯜꯒꯤ ꯐꯤꯕꯝꯒꯤ ꯃꯇꯥꯡꯗ ꯀꯣꯂꯦꯖ ꯑꯣꯊꯣꯔꯤꯇꯤꯁꯤꯡꯒ ꯈꯟꯅ ꯅꯩꯅꯈꯤ꯫ ꯑꯔꯣꯏꯕꯗ ꯃꯟꯇ꯭ꯔꯤ ꯁ꯭ꯔꯤ ꯔꯥꯏꯅ ꯁꯤꯜꯆꯔ ꯃ꯭ꯌꯨꯅꯤꯁꯤꯄꯥꯜ ꯀꯣꯔꯄꯣꯔꯦꯁꯟꯒꯤ ꯇꯣꯉꯥꯟ ꯇꯣꯉꯥꯟꯕ ꯄ꯭ꯔꯣꯖꯦꯛꯁꯤꯡ ꯄꯥꯏꯈꯠꯄꯒꯤ ꯃꯇꯥꯡꯗꯁꯨ ꯔꯤꯚꯤꯌꯨ ꯃꯤꯇꯤꯡ ꯑꯃꯗ ꯁꯔꯨꯛ ꯌꯥꯈꯤ ꯍꯥꯏꯔꯤ꯫ বাৰিষাৰ সময়ত কোনোবা ঠাইতে যাতে ইলিগেলি কোনোবাই হোৰ্ডিং নকৰে, কোনোবাই যাতে মূল্য বৃদ্ধি নকৰে, সেইকাৰণে আজিও মই ইয়াতে আমাৰ বেপাৰীসকলক মই আহ্বান জনাইছোঁ। আৰু প্ৰতিদিনতে যোৱাকালি মই আমাৰ প্ৰত্যেক বিভাগৰ প্ৰত্যেকক নিৰ্দেশ, গত পৰহি মই নিৰ্দেশ দিছোঁ যাতে আমাৰ যি টাস্ক ফ'ৰ্চ আছে, জিলাই জিলাই যে টাস্ক ফ'ৰ্চ আছে, এই জিলা টাস্ক ফ'ৰ্চবিলাক প্ৰতিখন বজাৰত গৈ যাতে মূল্যটো কি হৈ আছে, জইণ্টলি যাতে ভিজিট কৰিব পাৰে, সেইকাৰণে নিৰ্দেশ। ꯇ꯭ꯔꯤꯄꯨꯔꯥꯗꯁꯨ ꯁ꯭ꯔꯤ ꯁ꯭ꯔꯤ ꯖꯒꯟꯅꯥꯊꯀꯤ ꯆꯍꯤꯒꯤ ꯀꯥꯡ ꯆꯤꯡꯕꯒꯤ ꯊꯧꯔꯝ ꯑꯃꯁꯨꯡ ꯀꯥꯡꯒꯤ ꯀꯨꯝꯍꯩ ꯇ꯭ꯔꯤꯄꯨꯔꯥꯒꯤ ꯆꯣꯏꯖꯥꯏꯅꯅ ꯇꯥꯔꯤꯕ ꯃꯩꯇꯩ ꯈꯨꯡꯒꯪꯁꯤꯡꯗ ꯄꯥꯡꯊꯣꯛꯈ꯭ꯔꯦ꯫ ꯔꯥꯖ꯭ꯌ ꯑꯁꯤꯒꯤ ꯖꯤꯂꯥ ꯇꯔꯨꯛꯀꯤ ꯃꯩꯇꯩ ꯈꯨꯡꯒꯪꯁꯤꯡꯗ ꯀꯥꯡ ꯆꯤꯡꯈꯤꯕꯒ ꯂꯣꯏꯅꯅ ꯅꯨꯃꯤꯠ 9ꯅꯤ ꯆꯨꯞꯅ ꯄꯥꯡꯊꯣꯛꯀꯗꯕ ꯀꯥꯡꯒꯤ ꯊꯧꯔꯝꯁꯨ ꯍꯧꯗꯣꯛꯈ꯭ꯔꯦ꯫ ꯖꯣꯏꯗꯦꯕ ꯆꯣꯡꯕ, ꯅꯨꯄꯤ ꯈꯨꯕꯥꯛ ꯏꯁꯩꯅꯆꯤꯡꯕꯒꯤ ꯊꯧꯔꯝꯁꯤꯡ ꯃꯍꯧꯁꯥꯒꯨꯝꯅ ꯃꯩꯇꯩ ꯈꯨꯡꯒꯪꯁꯤꯡꯗ ꯄꯥꯡꯊꯣꯛꯅꯔꯤ ꯍꯥꯏꯅ ꯑꯒꯔꯇꯂꯥꯗꯒꯤ ꯐꯪꯕ ꯄꯥꯎ ꯑꯁꯤꯅ ꯍꯥꯏꯔꯤ꯫ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯇꯤꯝ 10ꯅ ꯁꯔꯨꯛ ꯌꯥꯗꯨꯅ ꯄꯥꯡꯊꯣꯛꯂꯤꯕ ꯑꯍꯨꯝꯁꯨꯕ KH ꯑꯔꯕꯖꯥꯟ ꯕꯦꯒꯝ Memorial Sub Junior Boys Under 15 Futsal Football Tournamentꯀꯤ ꯉꯔꯥꯡ ꯁꯥꯟꯅꯈꯤꯕ ꯑꯍꯥꯟꯕ ꯃꯦꯆꯇ MMYCꯅ ꯏꯆꯦꯜ ꯀ꯭ꯂꯕꯄꯨ ꯒꯣꯜ 7-2ꯗ ꯃꯥꯏꯊꯤꯍꯟꯈ꯭ꯔꯦ꯫ ꯃꯇꯨꯡꯗ ꯁꯥꯟꯅꯈꯤꯕ ꯑꯅꯤꯁꯨꯕ ꯃꯦꯆꯇ CKCAꯅ RYCꯕꯨ ꯒꯣꯜ 9-2ꯗ ꯃꯥꯏꯊꯤꯍꯟꯈꯤ꯫ ꯇꯣꯔꯅꯥꯃꯦꯟꯠ ꯑꯁꯤꯒꯤ ꯉꯁꯤ ꯁꯥꯟꯅꯒꯗꯕ ꯑꯍꯥꯟꯕ ꯃꯦꯆ ꯅꯨꯡꯊꯤꯜꯒꯤ ꯄꯨꯡ 3 ꯇꯥꯕ ꯃꯇꯝꯗ NFC ꯑꯃꯁꯨꯡ UPC ꯁꯥꯟꯅꯔꯒꯅꯤ꯫ ꯑꯗꯨꯒ ꯑꯅꯤꯁꯨꯕ ꯃꯦꯆ ꯅꯨꯡꯊꯤꯜꯒꯤ ꯄꯨꯡ 4 ꯇꯥꯕ ꯃꯇꯝꯗ ꯁꯣꯅꯥꯄꯨꯔ GPSA ꯑꯃꯁꯨꯡ CKCB ꯁꯥꯟꯅꯔꯒꯅꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯗꯥꯛꯇꯔ ꯍꯥꯎꯔꯣꯡꯕꯝ ꯑꯃꯔꯦꯟꯗ꯭ꯔ ꯍꯥꯎ ꯑꯃꯔꯅ ꯏꯕ ꯂꯥꯏꯔꯤꯛ ꯀꯁꯥꯔ ꯈꯨꯃꯟ ꯌꯦꯛꯀꯤ ꯍꯥꯎꯔꯣꯡꯕꯝ ꯁꯥꯒꯩ ꯐꯣꯡꯈ꯭ꯔꯦ꯫ ꯀꯁꯥꯔ ꯁꯣꯅꯥꯏꯆꯥꯟꯄꯨꯔꯒꯤ ꯏꯔꯣꯝ ꯆꯤꯡꯂꯦꯝꯕꯤꯅ ꯅꯤꯠ UG 2026ꯇ ꯕꯔꯥꯛ ꯚꯦꯂꯤꯗ ꯃꯀꯣꯛ ꯊꯣꯡꯂꯛꯂꯦ꯫ ꯔꯥꯖ꯭ꯌ ꯑꯁꯤꯗ ꯂꯥꯛꯂꯤꯕ ꯑꯥꯒꯁꯀꯤ ꯇꯥꯡ 3ꯗꯒꯤ ꯑꯔꯨꯅꯣꯗꯣꯏ ꯁ꯭ꯀꯤꯝ ꯑꯃꯨꯛ ꯍꯧꯔꯒꯅꯤ꯫ ꯑꯁꯥꯝꯒꯤ ꯃꯟꯇ꯭ꯔꯤ ꯀꯧꯁꯤꯛ ꯔꯥꯏꯅ ꯉꯔꯥꯡ ꯁꯤꯜꯆꯔ ꯐꯥꯇꯣꯛ ꯕꯖꯥꯔꯒꯤ ꯐꯤꯕꯝ ꯌꯦꯡꯁꯤꯟꯈ꯭ꯔꯦ꯫ ꯇ꯭ꯔꯤꯄꯨꯔꯥꯒꯤ ꯃꯩꯇꯩ ꯈꯨꯡꯒꯪꯁꯤꯡꯗꯁꯨ ꯁ꯭ꯔꯤ ꯁ꯭ꯔꯤ ꯖꯒꯟꯅꯥꯊꯀꯤ ꯀꯥꯡ ꯆꯤꯡꯕꯒꯤ ꯊꯧꯔꯝ ꯄꯥꯡꯊꯣꯛꯈ꯭ꯔꯦ ꯑꯃꯁꯨꯡ ꯖꯤꯔꯤꯕꯥꯝꯗ ꯆꯠꯊꯔꯤꯕ ꯐꯨꯠꯁꯦꯜ ꯐꯨꯠꯕꯣꯜ ꯇꯣꯔꯅꯥꯃꯦꯟꯠꯇ MMYC ꯑꯃꯗꯤ CKCA ꯃꯥꯏ ꯄꯥꯛꯂꯛꯂꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫